ꯆꯦꯜꯂꯦ ꯍꯩꯃꯥ ꯀꯥꯏꯗꯒꯤ ꯅꯨꯄꯤꯅꯣ ꯍꯥꯏꯁꯤꯕꯣ ꯏꯝꯐꯥꯜꯗꯒꯤ ꯍꯥ ꯏꯝꯐꯥꯜꯗꯒꯤ ꯍꯣꯏ ꯑꯩꯈꯣꯏ ꯂꯋꯥꯏꯁꯤꯗ ꯍꯣꯏ ꯏꯃꯥ ꯆꯪꯉꯨ ꯂꯥꯛꯑꯣ ꯁꯤ ꯂꯩ ꯏꯃꯥ Oh no! ꯀꯔꯤꯅꯣ ꯃꯤꯃꯥ ꯑꯩ ꯑꯃꯨꯕꯗ ꯉꯥꯎꯏ ꯈꯪꯉꯤ ꯅꯠꯇ꯭ꯔꯣ ꯗ꯭ꯔꯦꯁ ꯐꯥꯎꯗ ꯑꯃꯨꯕ ꯉꯥꯛꯇ ꯁꯦꯠꯂꯁꯨ ꯎꯗ꯭ꯔꯁꯦ ꯅꯆꯥꯒꯤ ꯊꯃꯣꯏꯁꯨ ꯈꯔ ꯈꯪꯕꯤꯌꯨ ꯀꯩꯗꯧꯔꯒꯦ ꯊꯥ ꯏꯕꯦꯝꯃ ꯅꯪꯒꯤ ꯅꯆꯥꯅꯨꯄꯥꯗꯨꯕꯨ ꯃꯃꯤꯠꯀ ꯑꯝꯇ ꯄꯥꯟꯗ꯭ꯔꯕꯣ ꯑꯁꯨꯛ ꯌꯥꯝ ꯊꯤꯕꯤ ꯅꯨꯄꯤꯁꯤꯕꯨ ꯄꯨꯔ ꯂꯥꯛꯏꯁꯤꯕꯣ ꯍꯩꯃꯥ ꯅꯪ ꯅꯃꯧ ꯅꯨꯄꯤꯁꯤ ꯄꯨꯔꯛꯏꯔో ꯑꯩꯅꯅꯦ ꯃꯥꯒꯤ ꯃꯁꯛꯁꯤ ꯎꯕꯒ ꯄꯪꯅꯣꯛꯇ ꯅꯣꯛꯅꯤꯡꯕ ꯑꯩꯕꯨ ꯆꯥꯛ ꯂꯥꯝꯕꯅ ꯄꯨꯛꯁꯦ ꯄꯥꯏꯔꯀꯥꯟꯁꯤꯗ ꯅꯪꯒꯤ ꯆꯥꯛꯃꯨꯛ ꯄꯨꯔꯛ ꯂꯩꯇꯥꯔꯤ ꯑꯩ 이치에기 타자시디 다시 꾸실럭들어 말레네 망갈 이톡톡대다 ꯑꯗꯨꯏꯅꯦ ꯆꯧꯕꯤ ꯃꯌꯥꯡ ꯅꯨꯄꯤꯁꯤ ꯊꯝꯃ ꯂꯥꯛꯄ ꯀꯩꯗꯧꯒꯦ ꯃꯥꯃꯥꯅ ꯇꯧꯔꯛꯄ ꯊꯕꯛꯇꯨꯅ ꯃꯥꯒꯤ ꯃꯒꯨꯟ ꯇꯥꯛꯀꯗꯕꯅꯤꯀꯣ